ꯉꯁꯤꯒꯤ ꯚꯤꯗꯤꯑꯣ ꯑꯁꯤ ꯇꯁꯦꯡꯅ ꯃꯅꯤꯄꯨꯔ ꯇꯦꯂꯦꯟꯠ, ꯑꯩꯒꯤ ꯍꯥꯟꯅꯒꯤ ꯅꯣꯔꯠ ꯏꯁ ꯀꯂꯔꯗꯨꯗ ꯑꯩ ꯁꯨꯝ ꯑꯣꯟꯊꯣꯛꯆꯕꯅꯤ, ꯅꯨꯡꯉꯥꯏꯇꯦꯅ꯫ ꯉꯁꯤꯒꯤ ꯇꯁꯦꯡꯅ ꯚꯤꯗꯤꯑꯣ ꯑꯁꯤ ꯑꯩꯈꯣꯏ ꯀꯔꯤ ꯍꯥꯏꯅꯤ, ꯃꯌꯥꯝꯗ ꯀꯔꯤꯒꯨꯝꯕ ꯈꯔꯗꯪ ꯑꯩꯈꯣꯏꯒꯤ ꯎꯠꯆꯒꯦ꯫ ꯍꯥꯏꯕꯗꯤ ꯑꯩꯈꯣꯏꯒꯤ BJPꯒꯤ ꯍꯥꯏꯕ ꯇꯥꯔꯦꯀꯣ, BJPꯒꯤ ꯄ꯭ꯔꯁꯤꯗꯦꯟ ꯑꯁꯤ ꯉꯁꯤ ꯑꯩꯈꯣꯏꯒꯤ ꯗꯤꯁꯇ꯭ꯔꯤꯛ ꯍꯣꯁꯄꯤꯇꯥꯜꯗ ꯂꯥꯛꯀꯅꯤꯗꯅ ꯑꯩꯈꯣꯏꯒꯤ ꯈꯥꯡꯉꯕꯣꯛꯀꯤ ꯑꯩꯈꯣꯏꯒꯤ KM ꯕ꯭ꯂꯣꯃꯤꯡꯒꯤ ꯐꯥꯎꯟꯗꯔ ꯃꯦꯅꯦꯖꯔ ꯃꯉꯥꯡꯅ ꯁꯤꯗ ꯁꯤꯜ ꯂꯥꯡꯗꯨꯅ ꯑꯩꯈꯣꯏꯒꯤ ꯏꯆꯥ ꯄꯣꯛꯄ ꯅꯨꯄꯤ ꯍꯥꯏꯕ ꯇꯥꯔꯦ, ꯑꯉꯥꯡ ꯎꯅꯔꯤꯕ ꯅꯨꯄꯤꯁꯤꯡ ꯑꯃꯗꯤ ꯑꯉꯥꯡ ꯎꯅꯒꯗꯧꯔꯤꯕ ꯅꯨꯄꯤꯁꯤꯡꯗ, ꯐꯦꯃꯤꯂꯤꯁꯤꯡꯗ ꯑꯩꯈꯣꯏꯒꯤ ꯑꯆꯥ ꯑꯊꯛ ꯄꯤꯕ ꯍꯥꯏ꯫ ꯃꯁꯤ ꯀꯅꯥꯒꯤ ꯀꯔꯤ ꯃꯔꯝꯒꯤ ꯄꯤꯔꯤꯕꯅꯣ ꯍꯥꯏꯕꯗꯨꯗꯤ ꯉꯁꯤꯁꯤ, ꯍꯥꯏꯕꯗꯤ 71ꯁꯨꯕ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯉꯁꯥꯏꯒꯤ ꯕꯥꯔꯗꯦꯁꯤꯒ ꯃꯔꯤ ꯂꯩꯅꯅ ꯑꯩꯈꯣꯏꯒꯤ ꯑꯆꯥ ꯑꯊꯛꯁꯤ ꯌꯦꯟꯕꯅꯤ꯫ ꯉꯁꯤ ꯑꯩꯈꯣꯏꯅ ꯄꯥꯡꯊꯣꯛꯆꯔꯤꯕ ꯊꯧꯔꯝ ꯑꯁꯤ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤ ꯃꯍꯥꯛꯀꯤ 71ꯔꯛ ꯁꯨꯕ ꯃꯄꯣꯛ ꯅꯨꯃꯤꯠ ꯑꯗꯨꯒ ꯃꯔꯤ ꯂꯩꯅꯅ ꯅꯨꯃꯤꯠ 20ꯅꯤ ꯆꯨꯞꯅ ꯄꯥꯡꯊꯣꯛꯀꯗꯧꯕ ꯊꯧꯔꯝ ꯑꯗꯨꯒꯤ ꯃꯅꯨꯡ ꯆꯟꯅ ꯑꯁꯤꯒꯨꯝꯕ ꯍꯣꯁꯄꯤꯇꯥꯜ ꯑꯁꯤꯗ ꯂꯩꯔꯤꯕ ꯑꯩꯈꯣꯏꯒꯤ ꯑꯅꯥ ꯑꯌꯦꯛꯁꯤꯡ ꯑꯗꯨꯒ ꯈꯥꯡꯉꯕꯣꯛꯀꯤ ꯏꯆꯦ ꯏꯆꯜꯁꯤꯡ, ꯀꯩꯅꯣꯁꯤꯡꯗ ꯁꯨꯝ ꯃꯍꯥꯎ ꯄꯤꯖꯗꯨꯅ ꯃꯈꯣꯏꯕꯨ ꯁꯦꯕꯥ ꯇꯧꯕꯤꯕ ꯅꯔꯦꯟꯗ꯭ꯔ ꯃꯣꯗꯤꯅ ꯄꯥꯝꯖꯕ ꯃꯍꯥꯛꯀꯤ ꯋꯥꯈꯜꯂꯣꯟ ꯑꯗꯣ ꯑꯩꯈꯣꯏꯅ ꯃꯗꯨ ꯃꯍꯥꯛꯀꯤ ꯃꯍꯨꯠ ꯁꯤꯜꯂꯒ ꯑꯩꯈꯣꯏꯅ ꯄꯥꯡꯊꯣꯛꯆꯕꯅꯤ꯫ ꯍꯧꯖꯤꯛ ꯂꯥꯛꯇꯣꯏꯁꯤꯅ ꯀꯅꯥꯅꯣ, ꯁꯥꯔ? ꯍꯧꯖꯤꯛ ꯃꯐꯝꯁꯤꯗ ꯂꯥꯛꯀꯗꯧꯔꯤꯁꯤ ꯑꯩꯈꯣꯏ ꯃꯅꯤꯄꯨꯔꯒꯤ ꯚꯥꯔꯇꯤꯌ ꯖꯅꯇꯥ ꯄꯥꯔꯇꯤꯒꯤ ꯄ꯭ꯔꯁꯤꯗꯦꯟ ꯑꯣꯏꯅ ꯊꯧ ꯄꯨꯕꯤꯔꯤꯕꯤ ꯑꯙꯤꯀꯥꯔꯤꯃꯌꯨꯝ ꯁꯥꯔꯗꯥ ꯗꯦꯕꯤ꯫ ꯃꯍꯥꯛ ꯍꯧꯖꯤꯛ ꯑꯩꯈꯣꯏꯒꯤ ꯗꯤꯁꯇ꯭ꯔꯤꯛꯁꯤꯒꯤ ꯀꯦꯟꯗ꯭ꯔ ꯇꯔꯨꯛ ꯃꯍꯥꯛ ꯊꯨꯡꯅ ꯆꯠꯀꯅꯤ ꯑꯃꯁꯨꯡ ꯍꯥꯏꯔꯤꯕ ꯊꯧꯔꯝꯁꯤꯗ ꯃꯍꯥꯛ ꯃꯁꯥꯃꯛ ꯌꯥꯎꯕꯤꯔꯒ ꯍꯥꯏꯔꯤꯕ ꯑꯩꯈꯣꯏ ꯁꯣꯁꯦꯜ ꯁꯥꯔꯚꯤꯁ ꯇꯧꯕꯕꯨ ꯑꯣꯏꯔꯕꯁꯨ, ꯑꯊꯨꯝ ꯑꯍꯥꯎ ꯌꯦꯟꯕꯕꯨ ꯑꯣꯏꯔꯕꯁꯨ, ꯑꯩꯈꯣꯏ ꯅꯔꯦꯟꯗ꯭ꯔ ꯃꯣꯗꯤꯖꯤꯅ ꯄꯥꯝꯖꯔꯝꯕ ꯃꯍꯥꯛꯀꯤ ꯊꯧꯔꯝꯁꯤꯡ ꯑꯁꯤ ꯀꯦꯟꯗ꯭ꯔ ꯀꯦꯟꯗ꯭ꯔꯁꯤꯡ ꯑꯗꯨꯒꯤ ꯍꯧꯖꯤꯛ ꯍꯧꯖꯤꯛ ꯀꯦꯟꯗꯤꯗꯦꯠ ꯑꯣꯏꯕꯤꯔꯤꯕ, ꯏꯟꯇꯦꯟꯗꯤꯡ ꯀꯦꯟꯗꯤꯗꯦꯠ ꯑꯣꯏꯕꯤꯔꯤꯕ, MLA ꯑꯣꯏꯕꯤꯔꯤꯕ, ꯃꯟꯇ꯭ꯔꯤ ꯑꯣꯏꯕꯤꯁꯤꯡꯅ ꯇꯧꯔꯤꯕꯁꯤꯡ ꯊꯧꯔꯝꯁꯤꯡꯗꯨꯗ ꯃꯍꯥꯛ ꯃꯁꯥꯃꯛꯁꯨ ꯁꯔꯨꯛ ꯌꯥꯕꯤꯔꯒ ꯍꯥꯏꯔꯤꯕ ꯊꯧꯔꯝꯁꯤꯡ ꯑꯁꯤ ꯄꯥꯡꯊꯣꯛꯆꯒꯗꯧꯔꯤꯕ꯫ ꯍꯧꯖꯤꯛ ꯑꯩꯈꯣꯏ ꯁꯤꯟꯖꯔꯤꯕꯁꯤꯅ BJP ꯈꯥꯡꯉꯕꯣꯛ ꯃꯟꯗꯜꯒꯤ ꯑꯩꯈꯣꯏꯒꯤ ꯑꯣꯐꯤꯁ ꯕꯤꯌꯔꯔꯁꯤꯡꯅ ꯁꯤꯟꯖꯕꯅꯤ꯫ ꯅꯨꯡꯉꯥꯏꯖꯔꯦ꯫ Thank you, sir. Thank you, sir. ꯄꯨꯜꯂꯣ, ꯄꯨꯜꯂꯣ, ꯄꯨꯜꯂꯣ꯫ ꯂꯣꯏꯁꯟꯅꯕꯩ ꯃꯍꯨꯠꯇ꯫ ꯃꯨꯠꯄ꯭ꯔꯥ ꯌꯦꯡꯉꯣ꯫ ꯃꯨꯠꯄ꯭ꯔꯥ? ꯇꯥꯕ꯭ꯔꯣ? ꯀꯦꯃꯦꯔꯥꯃꯦꯟ ꯃꯔꯤꯡ ꯃꯔꯥꯡ꯫ Ready? One, two, three. Narendra Modiji ꯖꯤꯟꯗꯥꯕꯥꯗ! ꯁꯔꯗꯥ ꯗꯦꯕꯤ ꯖꯤꯟꯗꯥꯕꯥꯗ! ꯅꯔꯦꯟꯗ꯭ꯔ ꯃꯣꯗꯤꯖꯤ ꯖꯤꯟꯗꯥꯕꯥꯗ! ꯁꯔꯗꯥ ꯗꯦꯕꯤ ꯖꯤꯟꯗꯥꯕꯥꯗ! ꯚꯥꯔꯠ ꯃꯥꯇꯥ ꯀꯤ ꯍꯥꯏꯌꯣ꯫ ꯚꯥꯔꯇꯤꯌ ꯖꯅꯇꯥ ꯄꯥꯔꯇꯤ꯫ One, two. ꯇꯣꯛꯑꯣ ꯑꯗꯨꯗꯤ꯫ BJP ꯖꯤꯟꯗꯥꯕꯥꯗ! ꯅꯔꯦꯟꯗ꯭ꯔ ꯃꯣꯗꯤꯖꯤ ꯖꯤꯟꯗꯥꯕꯥꯗ! ꯚꯥꯔꯠ ꯃꯥꯇꯥ BJP ꯖꯤꯟꯗꯥꯕꯥꯗ! BJP ꯖꯤꯟꯗꯥꯕꯥꯗ! ꯅꯔꯦꯟꯗ꯭ꯔ ꯃꯣꯗꯤꯖꯤ ꯖꯤꯟꯗꯥꯕꯥꯗ! ꯅꯔꯦꯟꯗ꯭ꯔ ꯃꯣꯗꯤꯖꯤ ꯖꯤꯟꯗꯥꯕꯥꯗ! ꯑꯦꯟ ꯕꯤꯔꯦꯟ ꯁꯤꯡ ꯖꯤꯟꯗꯥꯕꯥꯗ! ꯑꯦꯟ ꯕꯤꯔꯦꯟ ꯁꯤꯡ ꯖꯤꯟꯗꯥꯕꯥꯗ! ꯁꯔꯗꯥ ꯗꯦꯕꯤ ꯖꯤꯟꯗꯥꯕꯥꯗ! ꯁꯔꯗꯥ ꯗꯦꯕꯤ ꯖꯤꯟꯗꯥꯕꯥꯗ! ꯕꯤꯖꯦꯄꯤ ꯖꯤꯟꯗꯥꯕꯥꯗ! ꯕꯤꯖꯦꯄꯤ ꯖꯤꯟꯗꯥꯕꯥꯗ! ꯁ꯭ꯔꯤꯃꯇꯤ ꯁꯔꯗꯥ ꯗꯦꯕꯤ ꯖꯤꯟꯗꯥꯕꯥꯗ! ꯁ꯭ꯔꯤꯃꯇꯤ ꯁꯔꯗꯥ ꯗꯦꯕꯤ ꯖꯤꯟꯗꯥꯕꯥꯗ! ꯕꯤꯖꯦꯄꯤ ꯖꯤꯟꯗꯥꯕꯥꯗ! ꯕꯤꯖꯦꯄꯤ ꯖꯤꯟꯗꯥꯕꯥꯗ! ꯁ꯭ꯔꯤꯃꯇꯤ ꯁꯔꯗꯥ ꯗꯦꯕꯤ ꯖꯤꯟꯗꯥꯕꯥꯗ! ꯁ꯭ꯔꯤꯃꯇꯤ ꯁꯔꯗꯥ ꯗꯦꯕꯤ ꯖꯤꯟꯗꯥꯕꯥꯗ! ꯁ꯭ꯔꯤ ꯅꯔꯦꯟꯗ꯭ꯔ ꯃꯣꯗꯤꯖꯤ! ꯁ꯭ꯔꯤ ꯅꯔꯦꯟꯗ꯭ꯔ ꯃꯣꯗꯤꯖꯤ! ꯍꯣꯁꯄꯤꯇꯥꯜ ꯃꯅꯨꯡꯗꯤ ꯃꯤ ꯌꯥꯝ ꯆꯪꯕ ꯌꯥꯔꯣꯏ꯫ ꯃꯄꯥꯟꯗ ꯂꯣꯏꯅ ꯑꯗꯨ ꯀꯟꯇ꯭ꯔꯣꯜ ꯇꯧꯕꯤꯌꯨ꯫ ꯍꯣꯁꯄꯤꯇꯥꯜ ꯃꯅꯨꯡꯗ ꯒꯣꯔꯣꯡ ꯒꯣꯔꯣꯡ ꯆꯪꯉꯗꯤ ꯋꯥ ꯌꯥꯝ ꯊꯣꯛꯀꯅꯤ꯫ ꯉꯁꯥꯏ ꯆꯪꯁꯟꯁꯤ ꯂꯥꯛꯑꯣ꯫ ꯀꯔꯣꯝ ꯆꯠꯈ꯭ꯔꯒꯦ? ꯁꯔꯗꯥ ꯗꯦꯕꯤ ꯖꯤꯟꯗꯥꯕꯥꯗ! ꯁꯔꯗꯥ ꯗꯦꯕꯤ ꯖꯤꯟꯗꯥꯕꯥꯗ! ꯕꯤꯖꯦꯄꯤ ꯖꯤꯟꯗꯥꯕꯥꯗ! ꯕꯤꯖꯦꯄꯤ ꯖꯤꯟꯗꯥꯕꯥꯗ! ꯍꯣꯁꯄꯤꯇꯥꯜ ꯃꯅꯨꯡꯗ ꯆꯪꯉꯗꯤ ꯂꯥꯎꯔꯔꯣꯏꯁꯤꯀꯣ꯫ ꯌꯥꯝ ꯂꯥꯎꯔꯔꯣꯏꯁꯤ꯫ ꯀꯩꯅꯣꯗ ꯑꯅꯥꯕ ꯃꯌꯥꯝ ꯄꯥꯈꯠꯂꯦ꯫ ꯁꯤ ꯐꯣꯇꯣ ꯑꯃ ꯄ꯭ꯔꯦꯖꯦꯟꯇꯦꯁꯟ ꯇꯧꯕꯗ ꯁꯤꯗ ꯇꯧꯔꯁꯤ꯫ ꯄꯣꯠ ꯆꯩꯁꯦ ꯑꯩꯈꯣꯏꯅ ꯃꯅꯨꯡ ꯆꯪꯉꯛꯇ꯭ꯔꯁꯨ ꯃꯅꯨꯡꯗꯗꯤ ꯂꯣꯏ ꯆꯪꯕ ꯌꯥꯗꯕꯅꯤꯅ ꯃꯄꯥꯟꯗ ꯂꯣꯏ ꯄꯦꯁꯦꯟ ꯀꯌꯥ ꯂꯩꯒꯦ? ꯄꯦꯁꯦꯟ 18ꯅꯦꯕ꯫ 18 ꯅꯠꯇ꯭ꯔꯕ? ꯐꯨꯜ꯫ ꯋꯥꯔꯗꯁꯦ ꯑꯗꯨ ꯑꯣꯏꯔꯒꯗꯤ ꯒꯥꯏꯅꯤꯒꯤꯗ ꯋꯥꯔꯗ ꯑꯩꯈꯣꯏ ꯖꯦꯅꯔꯦꯜ ꯁꯦꯀ꯭ꯔꯦꯇꯔꯤ ꯂꯩꯔꯦ, ꯁꯣꯅꯣ ꯀꯨꯃꯥꯔ ꯂꯩꯔꯦ꯫ ꯁꯣꯅꯣ ꯀꯨꯃꯥꯔ ꯀꯥꯏ ꯂꯩꯔꯦ? ꯅꯠꯇꯦ, ꯃꯤ ꯌꯥꯝ ꯆꯪꯉꯣꯏꯁꯦꯕ ꯃꯅꯨꯡꯗ, ꯃꯤ ꯌꯥꯝ ꯆꯪꯉꯣꯏ꯫ ꯌꯥꯎꯔꯣ, ꯖꯦꯅꯔꯦꯜ ꯁꯦꯀ꯭ꯔꯦꯇꯔꯤ ꯌꯥꯎꯔꯣ꯫ ꯑꯗꯒꯤ ꯁꯦ, ꯈ꯭ꯋꯥꯏ ꯑꯋꯥꯡꯕꯗ ꯂꯩꯕꯤꯔꯣ꯫ ꯃꯤꯁꯦ꯫ ꯐꯣꯟꯗꯣ ꯈꯤꯇꯪ ꯍꯟꯊꯕꯤꯔꯛꯎꯀꯣ꯫ ꯑꯩꯈꯣꯏ ꯃꯤ ꯌꯥꯝ ꯍꯦꯟꯖꯟꯅ ꯒ꯭ꯔꯣꯡ ꯒ꯭ꯔꯣꯡ ꯇꯧꯕꯤꯔꯛꯀꯅꯨꯀꯣ꯫ ꯆꯥꯅꯕꯗꯤ꯫ ꯑꯉꯥꯡꯒꯤ ꯃꯁꯛ ꯌꯥꯝ ꯐꯖꯩ, ꯏꯃꯥ ꯏꯃꯥ꯫ ꯀꯩ ꯂꯝꯗꯒꯤꯅꯣ? ꯍꯥ? ꯅꯔꯦꯟꯗ꯭ꯔ ꯃꯣꯗꯤꯒꯤꯅꯦ, ꯚꯥꯔꯇꯤꯌ ꯖꯅꯇꯥ ꯂꯩꯕꯅ ꯅꯨꯄꯤꯁꯤꯡꯁꯦ ꯃꯁꯥ ꯐꯅꯕ, ꯄꯨꯛꯇ ꯂꯩꯕ ꯑꯉꯥꯡꯁꯤꯡꯁꯦ ꯃꯁꯥ ꯐꯅꯕ꯫ ꯏꯆꯦ, ꯄꯥꯎꯈꯠꯄꯤꯌꯣ, ꯄꯥꯎꯈꯠꯄꯤꯌꯣ, ꯉꯥꯛꯇꯪ ꯄꯥꯎꯈꯠꯄꯤꯌꯣꯀꯣ꯫ ꯁꯤ ꯉꯥꯛꯇꯪ ꯁꯣꯛꯄꯤꯌꯣ꯫ ꯑꯗꯨ ꯀꯩꯅꯣ ꯇꯧꯔꯁꯨ ꯇꯧ, ꯀꯩꯅꯣꯒꯅꯦ꯫ ꯍꯛꯆꯥꯡ ꯃꯎ ꯐꯕ, ꯇꯤꯟꯖꯪ ꯀꯥꯏꯖꯪꯗꯕ ꯑꯉꯥꯡ ꯃꯕꯨ ꯇꯦꯛꯇ ꯀꯥꯏꯗꯅꯅꯦ꯫ ꯏꯁꯤꯡ, ꯏꯁꯤꯡ꯫ ꯃꯣꯗꯤꯒꯤ ꯕꯥꯔꯗꯦꯒ ꯃꯔꯤ ꯂꯩꯅꯅꯅꯦ ꯄꯤꯕꯅꯦꯀꯣ, ꯅꯨꯄꯤꯁꯤꯡꯗ ꯆꯥ ꯊꯛ ꯌꯦꯟꯒꯗꯕꯅꯤꯅ ꯍꯥꯏꯗꯅ꯫ ꯍꯧꯖꯤꯛ ꯀꯌꯥ ꯁꯨꯔꯦ? ꯊꯥ ꯀꯌꯥ ꯁꯨꯔꯦ? ꯑꯣ, ꯗꯦꯂꯤꯚꯔꯤ ꯇꯧꯔꯦꯕꯀꯣ꯫ ꯑꯣ, ꯐꯔꯦ, ꯐꯔꯦ, ꯌꯥꯝ ꯐꯔꯦ, ꯌꯥꯝ ꯐꯔꯦ꯫ ꯌꯥꯝ ꯊꯨꯅ ꯍꯛꯆꯥꯡ ꯐꯔꯣ꯫ ꯁꯤ ꯄꯤꯔꯣ, ꯁꯤ ꯄꯤꯔꯣ꯫ ꯌꯥꯝ ꯊꯨꯅ ꯐꯔꯣ, ꯀꯜꯂꯣ꯫ ꯑꯉꯥꯡꯁꯨ ꯌꯥꯝ ꯐꯕ, ꯃꯁꯥ ꯐꯕ꯫ ꯌꯥꯝ ꯊꯨꯅ ꯂꯥꯛꯄꯤꯔꯣ꯫ ꯇꯦꯛꯇ ꯀꯥꯏꯗꯕ, ꯑꯗꯒꯤ ꯌꯥꯝꯅ ꯃꯁꯥ ꯃꯎ ꯐꯕ ꯑꯉꯥꯡ ꯑꯃ ꯄꯤꯅꯕꯤꯕ ꯑꯣꯏꯔꯁꯅꯨ꯫ ꯅꯨꯄꯤꯔꯣ ꯅꯨꯄꯥꯔꯣ ꯍꯪꯗ꯭ꯔꯤ꯫ ꯅꯨꯄꯥ꯫ ꯌꯥꯝ ꯐꯔꯦ꯫ ꯌꯥꯝ ꯐꯔꯦ꯫ ꯃꯁꯛ ꯌꯥꯝ ꯐꯖꯕꯅꯦ ꯑꯉꯥꯡꯁꯦ, ꯏꯕꯦꯝꯃ꯫ ꯑꯣ, ꯌꯥꯝ ꯐꯖꯩ ꯃꯁꯛ꯫ ꯆꯦ, ꯑꯩꯈꯣꯏ ꯁꯦꯝꯕꯗ ꯑꯝꯇꯪ ꯄꯤꯔꯗꯤ ꯆꯦꯅ꯫ ꯈꯔ ꯂꯣꯡꯈꯠꯂꯦ ꯎꯍꯜꯂꯒ ꯏꯁꯤꯡꯗꯨꯗ ꯏꯁꯤꯡ ꯈꯔ ꯀꯥꯏꯔꯦ꯫ ꯑꯋꯥꯡꯗ ꯑꯃꯨꯛ ꯊꯝꯕꯤꯌꯨ꯫ ꯕꯥꯊꯔꯨꯝꯗ ꯏꯁꯤꯡ ꯀꯥꯏꯔꯦ꯫ ꯕꯥꯏ, ꯕꯥꯏ꯫ ꯑꯣꯄꯟ ꯇꯧꯋꯣ ꯅꯝꯃꯒ꯫ ꯑꯣꯄꯟ ꯍꯥꯏꯅ ꯊꯝꯃꯣ꯫ ꯁꯤꯡꯁꯤ ꯚꯥꯔꯠꯀꯤ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ 75ꯛ ꯁꯨꯕ ꯃꯥꯒꯤ ꯕꯥꯔꯗꯦ, ꯃꯥꯒꯤ ꯕꯥꯔꯗꯦꯅꯤ꯫ ꯑꯗꯨꯒ ꯃꯔꯤ ꯂꯩꯅꯅ ꯚꯥꯔꯠꯀꯤ ꯑꯃꯁꯨꯡ ꯚꯥꯔꯠꯀꯤ ꯃꯅꯨꯡꯗ ꯂꯩꯕ ꯁ꯭ꯇꯦꯠ ꯈꯨꯗꯤꯡꯃꯛꯇ ꯃꯍꯥꯛꯀꯤ ꯃꯆꯥ ꯃꯌꯥꯝꯁꯤꯅ ꯑꯁꯣꯟ ꯑꯅꯥꯗ, ꯑꯗꯒꯤ ꯂꯩꯇ ꯂꯥꯏꯔꯗ, ꯑꯗꯨꯒ ꯂꯝ ꯇꯨ ꯁꯦꯡꯕꯗ ꯑꯩꯈꯣꯏ ꯈꯨꯗꯤꯡꯃꯛꯅ ꯃꯍꯥꯛꯀꯤ ꯑꯄꯥꯝꯕ ꯑꯗꯨꯒꯤ ꯃꯇꯨꯡ ꯏꯟꯅ ꯑꯩꯈꯣꯏ ꯁꯤꯒꯨꯝꯕ ꯉꯁꯤꯒꯤꯁꯤꯅ ꯑꯩ ꯏꯁꯥꯃꯛ ꯌꯥꯎꯔꯒ ꯄ꯭ꯔꯣꯒ꯭ꯔꯥꯝꯒꯤ ꯌꯦꯡꯖꯔꯒ ꯁꯤꯒꯨꯝꯕ ꯑꯩꯈꯣꯏꯒꯤ ꯗꯦꯜꯂꯤꯒꯤ ꯑꯉꯥꯡ ꯎꯅꯒꯗꯧꯔꯤꯕꯁꯤꯡ ꯑꯁꯤꯗ ꯃꯁꯥ ꯃꯎ ꯐꯅ ꯑꯉꯥꯡ ꯂꯥꯛꯅꯕꯒꯤꯗꯃꯛ, ꯑꯗꯨꯒ ꯃꯈꯣꯏꯗ ꯑꯩꯈꯣꯏꯅ ꯕ꯭ꯂꯦꯁꯤꯡ ꯑꯃ ꯄꯤꯕꯒꯤ ꯑꯗꯨꯒꯨꯝꯕ ꯋꯥꯈꯜꯂꯣꯟꯗꯨꯗ ꯑꯩꯈꯣꯏꯅ ꯁꯤꯒꯨꯝꯕ ꯑꯆꯥꯄꯣꯠ ꯑꯆꯥꯄꯣꯠꯁꯤ ꯈꯤꯇꯪ ꯄꯤꯕ ꯂꯥꯛꯆꯕꯅꯤ꯫ ꯃꯔꯨ ꯑꯣꯏꯅ ꯅꯨꯄꯤꯁꯦ ꯑꯗꯨ ꯄꯣꯠꯇꯨꯅ ꯍꯥꯏꯔ ꯇꯧꯗꯅ ꯐꯖꯅ ꯃꯣꯏꯗꯗꯤ ꯅ꯭ꯌꯨꯇ꯭ꯔꯤꯁꯅꯦꯜ ꯐꯨꯗ ꯀꯔꯤ ꯀꯔꯥ ꯌꯦꯟꯕꯁꯨ ꯇꯧꯋꯦꯕ꯫ ꯁꯤ ꯖꯁ ꯑꯩꯈꯣꯏꯅ ꯕꯥꯔꯗꯦꯒꯤ ꯇꯧꯕꯩ ꯋꯥꯅꯦꯕ꯫ ꯑꯗꯨ ꯅꯣꯏ ꯈꯔ ꯇꯧꯕ ꯌꯦꯡꯊꯣꯛꯄꯤꯔꯣꯀꯣ꯫ ꯂꯥꯏꯕꯛ ꯂꯣꯏꯅ ꯑꯩꯈꯣꯏꯅ ꯂꯥꯏꯕꯛ ꯐꯠꯇꯕꯅꯦ ꯐꯪꯗ꯭ꯔꯤꯁꯦ꯫ ꯁꯤꯗꯁꯨ ꯑꯃꯨꯛꯇꯪ ꯌꯦꯡꯉꯝꯃꯗꯤ, ꯁꯤꯗꯁꯨ ꯑꯃꯨꯛꯇꯪ ꯌꯦꯡꯕꯤꯔꯝꯃꯣ꯫ ꯁꯤꯒꯤ ꯁꯤꯁꯨ ꯌꯦꯡꯕꯤꯔꯝꯃꯣ꯫ ꯍꯣꯔꯦꯟ ꯊꯥꯒꯠꯄꯗ ꯈꯪꯒꯅꯤ꯫ ꯗꯥꯎꯟ ꯇꯥꯎꯟꯗ꯫ ꯒꯥꯔꯤ ꯑꯃꯨꯛ ꯁꯤꯗ ꯑꯃꯨꯛ ꯂꯥꯛꯈꯤꯗꯣꯏꯅꯦ ꯍꯧꯖꯤꯛꯁꯦ꯫